ꯁꯉꯥꯏ ꯍꯥꯎꯁꯀꯤꯄꯤꯡ ꯑꯦꯟ ꯀ꯭ꯂꯤꯅꯤꯡ ꯁꯥꯔꯚꯤꯁꯀꯤ ꯗ꯭ꯔꯥꯏꯚꯔ ꯈꯔ ꯂꯧꯖꯒꯗꯧꯔꯤ꯫ ꯗ꯭ꯔꯥꯏꯚꯔ ꯃꯁꯤꯡ ꯑꯗꯨꯗꯤ 100 ꯄꯣꯁ꯫ ꯊꯥꯒꯤ ꯁꯦꯟꯐꯝꯅ 8,500ꯗꯒꯤꯅ 10,000 ꯐꯥꯎꯕꯅꯤ꯫ ꯍꯥꯏꯔꯤꯕ ꯊꯕꯛꯁꯤꯡ ꯑꯁꯤꯕꯨ ꯄꯥꯝꯕꯤꯕꯁꯤꯡꯅ ꯐꯣꯟ ꯅꯝꯕꯔ ꯑꯁꯤꯗ ꯀꯟꯇꯦꯛ ꯇꯧꯕꯤꯔꯛꯎ꯫ ꯐꯣꯟ ꯅꯝꯕꯔ ꯑꯗꯨꯗꯤ 70050710707। ꯑꯇꯣꯞꯄ ꯅꯝꯕꯔ ꯑꯃꯅ 7005112 ꯑꯃꯨꯛꯀ ꯅꯤꯡꯁꯤꯡꯖꯔꯛꯀꯦ 70050710707 ꯑꯗꯨꯒ ꯑꯇꯣꯞꯄ ꯅꯝꯕꯔ ꯑꯃꯅ 70051112624꯫ ꯐꯣꯟ ꯇꯧꯕ ꯅꯨꯡꯉꯥꯏꯇ꯭ꯔꯒꯁꯨ ꯑꯣꯐꯤꯁꯇ ꯂꯥꯛꯄꯤꯗꯨꯅ ꯇꯥꯟꯅꯕꯤꯌꯨ꯫ ꯑꯣꯐꯤꯁ ꯂꯩꯐꯝ ꯑꯗꯨꯗꯤ ꯊꯥꯡꯃꯩꯕꯟ ꯌꯨꯝꯅꯥꯝ ꯂꯩꯀꯥꯏ꯫ ꯃꯇꯝ ꯑꯃꯍꯦꯛꯇꯗ ꯂꯥꯛꯄ ꯌꯥꯒꯅꯤ꯫ ꯊꯦꯡꯛ ꯌꯨ꯫ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯌꯨ ꯑꯃꯁꯨꯡ ꯕꯦꯜ ꯑꯥꯏꯀꯟꯗ ꯅꯝꯕꯤꯗꯨꯅ ꯑꯅꯧ ꯑꯅꯧꯕ ꯊꯕꯛꯀꯤ ꯄꯥꯎ ꯊꯥꯒꯠꯂꯛꯄꯁꯤꯡ ꯈꯪꯕꯤꯅꯕ ꯍꯥꯏꯗꯨꯅ ꯅꯤꯡꯁꯤꯡꯖꯔꯤ꯫ ꯊꯦꯡꯛ ꯌꯨ꯫